ꯈꯨꯗꯤꯡꯒꯤ ꯕ꯭ꯂꯣꯛ ꯊꯥꯒꯠꯄꯗꯤ ꯉꯝꯗ꯭ꯔꯦ꯫ ꯁꯨꯃꯥꯏꯅ ꯈꯔ ꯈꯔ ꯊꯣꯛꯑꯀꯥꯟꯗ ꯈꯔ ꯈꯔ ꯊꯥꯒꯠꯀꯦ꯫ ꯑꯩꯈꯣꯏ ꯌꯧꯁꯜꯂꯛꯑꯦ꯫ ꯂꯩ ꯍꯦꯛꯄꯗ ꯃꯊꯛ ꯑꯃꯨꯛ ꯀꯥꯞꯊꯔꯛꯑꯒꯦ꯫ ꯍꯦꯛꯄꯒꯤꯗꯪ ꯅꯠꯇꯅꯅꯦ, ꯀꯣꯏꯕꯁꯨꯅꯦꯕ ꯑꯩꯅ ꯂꯥꯛꯏꯁꯦ꯫ ꯀꯨꯏꯔꯦ ꯚꯤꯗꯤꯑꯣꯁꯨ ꯊꯥꯒꯠꯇꯕ꯫ ꯄꯥꯏꯒꯦ꯫ ꯑꯩꯅ ꯍꯧꯖꯤꯛ ꯁꯥꯏꯅꯤꯁꯦ ꯂꯩ ꯍꯦꯛꯍꯜꯂꯅꯤ ꯍꯧꯖꯤꯛ ꯑꯩꯅ꯫ ꯉꯁꯥꯏ ꯏꯃꯥꯟꯅꯕꯤꯅꯁꯨ ꯐꯅꯌꯥꯝ ꯍꯦꯛꯄꯤꯔꯦ, ꯍꯧꯖꯤꯛ ꯁꯤꯗ ꯑꯃꯨꯛ ꯍꯦꯛꯑꯅꯤ꯫ ꯁꯤꯅꯤ ꯅꯨꯡꯉꯥꯏꯕ ꯍꯥꯏꯁꯦ꯫ ꯍꯦꯛꯑꯣ, ꯍꯦꯛꯑꯣ꯫ ꯁꯥꯏꯅꯤ ꯃꯔꯝ ꯃꯣꯛꯄꯅꯦ ꯌꯥꯝꯅ꯫ ꯁꯤꯒꯤ ꯑꯊꯣꯟꯕꯒꯁꯤ ꯍꯦꯛ ꯌꯥꯅꯤ꯫ ꯑꯗꯒꯤ ꯏꯁ, ꯋꯥ, ꯕ꯭ꯂꯨꯒ ꯌꯦꯜꯂꯣꯒ, ꯋꯥ, ꯅꯩꯔꯦꯍꯦ꯫ ꯏꯁ꯫ ꯁꯤꯟꯗꯤ ꯌꯥꯝ ꯁꯤꯟꯕꯅꯤ꯫ ꯑꯩ ꯌꯨꯇ꯭ꯌꯨꯕꯔꯅꯦ, ꯅꯪ ꯈꯪꯗ꯭ꯔꯣ? ꯑꯁꯤ ꯆꯦꯔꯤꯁꯤ ꯁꯤꯟꯗꯤ ꯌꯥꯝ ꯁꯤꯟꯕꯅꯤ꯫ ꯁꯤ ꯄꯥꯜꯂꯤꯁꯤ ꯆꯦꯔꯤꯅꯦ, ꯚꯦꯔꯥꯏꯇꯤ ꯑꯃꯅꯦ ꯁꯤ꯫ ꯌꯥꯝ ꯑꯊꯨꯝꯕꯤꯗꯣ ꯅꯠꯇꯕ ꯑꯁꯤꯟꯕꯤꯁꯦ꯫ ꯂꯥꯏ ꯀꯣꯟ ꯂꯤꯛ ꯐꯦꯡꯕ ꯅꯠꯇꯦ, ꯑꯩꯒꯤ ꯆꯥꯅꯕ ꯍꯦꯛꯂꯣ꯫ ꯇꯥꯔꯤ ꯃꯌꯥꯝꯁꯦ꯫ ꯍꯩꯅꯧꯖꯣꯝ ꯆꯥꯗꯣꯏꯕ? ꯆꯥꯒꯦ꯫ ꯑꯩ ꯌꯥꯝ ꯚꯦꯔꯤ ꯔꯤꯆꯅꯦ ꯑꯩꯗꯤ꯫ ꯏꯃꯥꯟꯅꯕꯤ ꯁꯦ ꯍꯩ ꯄꯥꯟꯕ ꯄꯥꯟꯕ ꯃꯌꯥꯝꯁꯦ꯫ ꯖꯨꯂꯤꯌꯥ, ꯃꯤ ꯅꯥꯄꯤꯗꯧꯅ ꯂꯩꯕꯅꯦ, ꯑꯩꯈꯣꯏ ꯃꯤꯃꯤ ꯁꯤꯡꯖꯨ ꯆꯥꯕꯗ ꯍꯥꯞꯄ ꯃꯅꯥ ꯀꯩꯅꯣꯗꯣ꯫ ꯅꯪ ꯊꯥꯏꯅ ꯁꯤꯗ ꯀꯩꯅꯣ ꯇꯧꯕꯗꯣ, ꯂꯦꯇꯁ꯫ ꯅꯣ, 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 ꯇꯨꯅꯤꯡꯀꯣꯛ꯫ ꯍꯦꯛꯈꯤꯁꯦ꯫ ꯂꯩꯗꯪ ꯅꯠꯇꯦ, ꯑꯗꯨꯒꯨꯝꯕꯁꯨ ꯈꯔ ꯍꯦꯛꯂꯣ꯫ ꯍꯦꯛꯎ ꯁꯣꯆꯨ꯫ ꯁꯤ ꯀꯩꯅꯣ? What is this? ꯅꯠꯇꯦ, ꯇꯥꯔꯤꯁꯦ ꯍꯥꯏꯕ꯫ ꯅꯥꯁꯄꯇꯤ꯫ ꯀꯩ? ꯑꯌꯥ! ꯅꯥꯁꯄꯇꯤ ꯃꯌꯥꯝꯁꯦ ꯌꯦꯡꯉꯨꯅꯦ꯫ ꯑꯌꯥ! ꯑꯌꯥ! ꯆꯥꯕ ꯉꯝꯗꯦ꯫ ꯑꯗꯨ ꯃꯇꯝꯗ ꯑꯩ ꯀꯧꯔꯛꯑꯣ꯫ ꯑꯗꯨꯗꯤ ꯁꯨꯃꯥꯏꯅ ꯃꯥꯡꯒꯗꯣꯏ ꯁꯔꯨꯛꯄꯨꯗꯤ꯫ ꯂꯥꯛꯑꯣ, ꯂꯥꯛꯑꯣ ꯍꯥꯏꯕ ꯃꯇꯝꯗ ꯅꯪ ꯁꯪꯕ꯭ꯔꯥ? ꯑꯩ ꯐꯣꯟ ꯄꯥꯏꯕ ꯐꯥꯎꯕ꯫ ꯑꯌꯥ! ꯅꯥꯁꯄꯇꯤꯅꯦ ꯌꯦꯡꯉꯨꯅꯦ꯫ ꯑꯩ ꯊꯃꯣꯏ ꯀꯥꯏꯒꯦ ꯇꯧꯋꯦ꯫ ꯑꯌꯥ! ꯁꯤ ꯃꯣꯔꯤꯡꯒꯥ ꯃꯅꯥꯁꯦ ꯑꯩꯗꯤ ꯑꯗꯨꯝ ꯆꯥꯏ꯫ ꯗ꯭ꯔꯝꯁꯇꯤꯛ ꯃꯅꯥꯁꯦ꯫ ꯑꯁꯤ ꯑꯩ ꯈꯔ ꯍꯦꯛꯂꯣ꯫ ꯁꯥꯏꯅꯤꯅꯁꯨ ꯆꯥ ꯁꯦꯝꯃꯤꯅꯤ꯫ ꯅꯣꯏ ꯑꯍꯥꯟꯕ ꯄꯠꯇ꯭ꯔꯤꯉꯩꯒꯤ ꯀꯦꯟꯕꯗꯨ ꯎꯔꯗꯤ ꯄꯥꯝꯃꯨ ꯉꯛꯀꯅꯤ꯫ ꯌꯥꯝ ꯂꯩꯔꯤꯌꯦ ꯂꯩ꯫ ꯁꯤꯗꯁꯨ ꯁꯤ ꯕꯣꯟ ꯕꯣꯟ ꯂꯥꯎꯕꯁꯦ ꯍꯦꯛꯂꯛꯑꯣ, ꯁꯥꯏꯅꯤ꯫ ꯇꯣ ꯍꯦꯛꯑꯣ, ꯇꯣ, ꯑꯗꯨꯒꯅꯦ, ꯆꯦꯔꯪꯗ ꯍꯥꯞꯄꯣ꯫ ꯍꯩꯅꯧꯖꯣꯝꯁꯦ ꯈꯔ ꯌꯥꯝ ꯍꯦꯛꯈꯤꯒꯦ꯫ ꯍꯪꯒꯄꯥꯟꯂꯣ? ꯑꯁꯣꯝꯗꯁꯨ ꯑꯉꯥꯡꯕ ꯌꯥꯝ ꯂꯩꯔꯤ꯫ ꯍꯪꯒꯄꯥꯟꯁꯨ ꯌꯥꯝ ꯆꯪꯅꯤ, ꯀꯩꯗꯧꯔꯒꯦ? ꯁꯤ ꯄꯔꯄꯜ ꯄꯨꯡꯗꯣꯟ ꯑꯣꯏꯔꯝꯒꯅꯤ꯫ ꯑꯩ ꯆꯥꯈ꯭ꯔꯕꯅꯤ ꯁꯤ ꯄꯨꯡꯗꯣꯟꯁꯤ꯫ ꯔꯦꯗ ꯂꯩꯔꯦ ꯁꯤ ꯑꯩ꯫ ꯆꯝꯄ꯭ꯔꯥ ꯅꯠꯇ꯭ꯔꯣ? ꯃꯨꯜꯂꯕꯣ? ꯈꯔ ꯍꯦꯛꯈ꯭ꯔꯒꯦ꯫ ꯑꯩ ꯆꯝꯄ꯭ꯔꯥ ꯍꯦꯛꯀꯦ ꯂꯥꯎ꯫ ꯑꯃꯕꯨꯗꯤ ꯍꯦꯛ, ꯐꯣꯟꯁꯨ ꯄꯥꯏ, ꯚꯤꯗꯤꯑꯣꯁꯨ ꯅꯝ, ꯆꯝꯄ꯭ꯔꯥꯁꯨ ꯍꯦꯛ꯫ ꯑꯃꯨꯛ ꯄꯨꯂꯞ ꯑꯗꯨꯝ ꯗꯝ ꯇꯧꯔꯣ, ꯍꯣꯔꯦꯟ ꯅꯪ ꯈꯟꯗꯣꯛꯆ ꯌꯥꯏ꯫ ꯁꯥꯏꯅꯤꯁꯦ꯫ ꯑꯩ ꯀꯛꯂꯛꯀꯦ꯫ ꯕꯠ ꯕꯠ ꯀꯦꯜꯂꯛꯄꯅꯤ꯫ ꯅꯠꯇꯦ, ꯁꯤ ꯑꯝꯇ ꯄꯥꯏꯌꯨ꯫ This is the weapon. ꯃꯨꯟꯕꯗꯤ ꯍꯥꯎꯇꯕꯅꯤ꯫ ꯑꯃꯨꯟꯕꯗꯤꯅꯦ, ꯆꯞꯇ꯭ꯔꯁꯨꯅꯦ, ꯈꯨꯠꯅ ꯄꯥꯏꯌꯣ, ꯑꯗꯨꯝ ꯀꯦꯜꯂꯛꯑꯗꯣꯏꯅꯤ꯫ ꯁꯤ ꯅꯣꯡ ꯅꯤꯅꯤ ꯂꯩ ꯃꯨꯜꯂ ꯍꯥꯎꯔꯗꯣꯏꯅꯤ꯫ ꯑꯥꯗꯩ ꯃꯆꯥꯁꯤꯡꯗꯨꯗꯤ꯫ ꯑꯗꯨ ꯁꯨꯃꯥꯏꯅ ꯃꯤꯒꯤ ꯐꯥꯔꯝꯗꯒ ꯆꯠꯂꯒ ꯍꯦꯛꯇꯣꯛꯄꯗ ꯌꯥꯝ ꯅꯨꯡꯉꯥꯏꯕꯅꯦ꯫ ꯃꯤ ꯊꯥꯕꯗꯤ ꯋꯥꯔꯝꯗꯣꯏꯅꯦꯕ꯫ ꯅꯪꯁꯦ ꯌꯥꯔꯦꯉꯣ, ꯃꯉꯥ꯫ ꯂꯥꯛꯄꯩꯔꯥ ꯆꯥꯕꯩꯔꯥ? ꯆꯥꯕꯒꯤꯅꯦ꯫ ꯍꯦꯛꯇꯣꯛꯄꯗ ꯅꯨꯡꯉꯥꯏꯕꯅꯦ, ꯆꯠꯂꯒ꯫ ꯍꯦꯛꯑꯣ ꯍꯥꯏꯅꯤ, ꯃꯣꯏꯗꯤ ꯄꯠꯂ ꯄꯠꯂ ꯇꯥꯏꯁꯦ ꯎꯗ꯭ꯔꯣ? ꯁꯨꯝ ꯍꯥꯏꯕꯅꯦ, ꯋꯥꯔꯤꯅꯤ꯫ ꯁꯤꯅ ꯚꯦꯔꯥꯏꯇꯤ ꯑꯃꯅꯤ꯫ ꯍꯦꯛꯂꯛꯑꯣ꯫ ꯈꯨꯏꯕ ꯃꯥꯜꯂꯦ꯫ ꯉꯁꯥꯏꯅꯦ, ꯃꯀꯨ ꯊꯥꯔ ꯃꯅꯨꯡꯗ Very nice. The scenery and the flower and the everything is very, very super. ꯉꯁꯥꯏ ꯃꯥꯜꯂꯦ ꯁꯤꯁꯨ, ꯂꯦꯃꯟꯗꯣ꯫ ꯋꯥ! ꯅꯕꯥꯅꯤ ꯈꯨꯐꯖꯁꯤ ꯂꯣꯏꯔꯦ꯫ ꯑꯝꯇ ꯑꯣꯟꯊꯣꯔꯛꯑꯣ꯫ ꯇꯦꯡ, ꯇꯦꯡ, ꯇꯦꯡ꯫ ꯑꯦ, ꯑꯩꯒꯤ ꯀꯝꯐꯣꯏ ꯍꯦꯛꯂꯣ꯫ ꯑꯥꯗ ꯂꯩꯔꯦ, ꯇꯨ ꯊꯤ ꯍꯥꯎꯗꯧꯕ ꯑꯃ ꯂꯩꯔꯦ꯫ ꯑꯁꯤ, ꯁꯥꯏꯅꯤ, ꯑꯁꯤ ꯂꯧꯔꯣ꯫ ꯅꯠꯇꯦ, ꯑꯁꯤ ꯆꯦꯈꯥꯏꯕꯁꯦ ꯍꯧꯖꯤꯛ ꯆꯥꯔꯁꯦꯕ꯫ ꯆꯦꯈꯥꯏꯕꯁꯦ ꯍꯥꯎꯗꯣꯏꯅꯦ꯫ ꯍꯥꯎꯕ꯭ꯔꯥ ꯌꯦꯡꯉꯨꯅꯦ, ꯈꯔ ꯆꯥꯔꯒ꯫ ꯑꯥꯒꯤꯁꯦ ꯁꯤꯔꯣ ꯅꯪ ꯍꯥꯏꯁꯦ? ꯃꯣꯏ ꯄꯠꯇꯅ ꯃꯥꯡꯗꯣꯔꯕꯅꯦ, ꯁꯥꯏꯅꯤ ꯍꯦꯛꯇꯠꯂꯛꯑꯣ꯫ ꯑꯩꯈꯣꯏꯅ ꯆꯥꯕꯅ ꯃꯍꯩ ꯌꯥꯟꯗꯣꯏꯅꯤ꯫ ꯑꯩꯉꯣꯟꯗ ꯅꯪꯅ ꯄꯥꯈꯪꯒ ꯁꯦꯝꯖꯤꯟꯗꯅ ꯚꯤꯗꯤꯑꯣ꯫ ꯑꯩ ꯌꯨꯇ꯭ꯌꯨꯕꯔꯅꯦ, ꯅꯣꯏꯅ ꯑꯩ ꯈꯔ ꯃꯇꯦꯡ ꯄꯥꯡꯗ꯭ꯔꯗꯤ ꯀꯩꯅꯣ꯫ ꯍꯥꯎꯕ꯭ꯔꯥ ꯍꯥꯟꯅ ꯑꯝꯇ ꯌꯦꯡꯉꯣ꯫ ꯑꯁ, ꯍꯥꯎꯅꯤ꯫ ꯑꯁ, ꯅꯪ ꯃꯇꯤꯟ ꯆꯨꯝ ꯂꯩꯁꯦ꯫ ꯑꯩ ꯁꯤꯜꯂꯒ ꯍꯥꯎꯗꯣꯏꯅꯦ꯫ ꯁꯤꯜꯂꯝꯃꯣꯏꯌꯦ, ꯕꯦꯗꯅꯥꯅꯦ꯫ ꯑꯊꯨꯝꯕꯤꯗꯨꯅꯦ꯫ ꯑꯣꯏꯕ꯭ꯔꯥ? ꯅꯪ ꯑꯦꯛꯁꯄ꯭ꯔꯦꯁꯟꯗꯣ ꯀꯩꯅꯣ? ꯁꯤꯜꯂꯝꯗꯕꯒꯤ ꯑꯩꯗꯤ ꯁꯤꯟꯕ ꯄꯥꯝꯕ꯫ ꯕꯦꯗꯅꯥꯅꯦ, ꯑꯗꯣ ꯌꯥꯝ ꯊꯨꯝꯕꯤꯗꯤ ꯅꯠꯇꯦ꯫ ꯍꯩꯖꯥꯡ꯫ ꯑꯩꯈꯣꯏꯒꯤ ꯍꯩ ꯃꯅꯝ ꯅꯥꯏꯕꯤ꯫ ꯂꯥꯏ ꯀꯠꯄꯒꯨꯝꯕꯗ ꯇꯧꯔꯒ ꯃꯅꯨꯡꯗꯗꯤ ꯃꯇꯣꯡ ꯀꯩꯅꯣ ꯌꯥꯎꯗꯕꯤ꯫ ꯄꯥꯏꯌꯣ꯫ ꯔꯣꯁꯁꯦ ꯈꯔ ꯀꯛꯂꯛꯀꯦꯔꯥ ꯁꯦ? ꯍꯣꯏ, ꯀꯛꯂꯛꯑꯣ꯫ ꯈꯥꯕꯤ ꯂꯩꯍꯥꯎꯗꯨꯅ꯫ ꯌꯥꯎꯔꯝꯒꯅꯤ, ꯍꯥꯏꯗꯤ ꯍꯥꯏꯔꯛꯇꯦ, ꯑꯗꯨ ꯍꯦꯛꯈꯤꯒꯦ꯫ ꯅꯠꯇꯦ, ꯅꯪ ꯕꯥꯁꯀꯦꯠꯇꯨ ꯁꯤ ꯊꯝꯕꯤꯔꯝꯃꯣ, ꯁꯥꯏꯅꯤ ꯆꯠꯄ ꯍꯥꯞꯅꯕ꯫ ꯃꯃꯥꯅ ꯍꯩ ꯃꯅꯝ ꯅꯥꯏꯕ ꯍꯥꯏꯁꯤꯗꯤ꯫ ꯍꯩ ꯃꯅꯝ ꯅꯥꯏꯕ꯫ ꯃꯅꯥꯁꯦ ꯑꯗꯨꯝ ꯌꯥꯎꯍꯜꯂꯨ꯫ ꯍꯣꯏ꯫ ꯉꯥꯛꯇꯅꯤ꯫ ꯑꯥꯗ ꯍꯥꯞꯄꯨꯔꯣꯅꯦ, ꯅꯈꯨꯠꯇꯣ ꯇꯣꯛꯀ ꯇꯥꯈꯤꯗꯧ ꯃꯥꯜꯂꯦ꯫ ꯑꯗꯒꯤ ꯁꯤꯒꯤ ꯁꯥꯏꯅꯤ ꯈꯥꯒꯤ ꯂꯩꯍꯥꯎꯁꯤꯁꯨ ꯍꯦꯛꯁꯤꯀꯣ꯫ ꯑꯗꯨ ꯅꯪ ꯌꯥꯝ ꯆꯤꯡꯊꯕꯗ ꯇꯦꯛꯈꯤꯅꯤ꯫ ꯈꯥꯒꯤ ꯂꯩꯍꯥꯎ ꯑꯉꯥꯡꯕꯗꯣ ꯐꯖꯅ ꯍꯦꯛꯂꯣ ꯁꯥꯏꯅꯤ꯫ ꯍꯟꯈꯤꯕꯗ ꯍꯦꯛꯑꯁꯦ꯫ ꯁꯣꯝꯗꯩ ꯍꯟꯖ ꯅꯠꯇ꯭ꯔꯥ? ꯃꯥꯏꯁꯦ? ꯍꯣꯏ꯫ ꯑꯩꯅ ꯍꯥꯏꯁꯦ ꯑꯩꯈꯣꯏ ꯅꯦꯕꯥꯁꯦ ꯗꯥꯎꯗꯤ ꯌꯥꯏ ꯍꯥꯏꯁꯦ꯫ ꯑꯗꯒꯤ ꯈꯨꯗꯛꯇꯒ ꯍꯦꯛꯑꯒ ꯀꯠꯄ ꯍꯥꯏꯁꯦ ꯑꯩꯈꯣꯏ ꯑꯗꯥꯏꯗꯗꯤ ꯐꯪꯉꯔꯣꯏꯕ ꯃꯃꯥ, ꯅꯠꯇ꯭ꯔꯥ? ꯍꯥ? ꯈꯥꯒꯤ ꯂꯩꯍꯥꯎ ꯑꯉꯥꯡꯕ꯫ ꯑꯗꯨꯗꯤ ꯑꯗꯨꯝ ꯆꯤꯡꯊꯧ ꯃꯅꯥ ꯂꯤꯡꯕꯅꯤ꯫ ꯇꯦꯛꯀꯟꯗꯕꯅꯤ꯫ ꯍꯌꯦꯡꯋꯥꯏ ꯑꯩ ꯁꯤꯈ꯭ꯔꯗꯤ ꯅꯪꯅ ꯍꯦꯛꯑꯒ ꯀꯠꯂꯛꯑꯣ꯫ ꯑꯩ ꯅꯍꯥꯟ ꯁꯤꯗꯣꯛꯈ꯭ꯔꯗꯤ꯫ ꯑꯦ, ꯅꯣꯏ ꯍꯥꯟꯅꯤ ꯍꯥꯟꯅꯤ ꯌꯥꯄꯣꯠꯇꯦ, ꯏꯆꯥ ꯏꯁꯨ ꯁꯦꯝꯗꯕ ꯋꯥꯅꯤ꯫ ꯀꯣ ꯁꯥꯏꯅꯤ, ꯈꯪꯉꯦꯗꯅ, ꯅꯪ ꯁꯥꯏꯀꯜꯒ ꯌꯥꯝ ꯊꯧꯏꯗꯣ ꯑꯩꯉꯣꯟꯗ ꯍꯦꯟꯅ ꯄꯨꯟꯁꯤ ꯁꯥꯡꯅꯕ ꯅꯠꯇ꯭ꯔꯣ? ꯁꯥꯏꯅꯤꯒꯤ ꯕ꯭ꯂꯨꯁꯦ ꯌꯥꯝ ꯐꯖꯩꯅꯦ ꯀꯦꯃꯦꯔꯥꯗ꯫ ꯁꯤ ꯈꯔ ꯍꯦꯛꯑꯣꯃꯤ, ꯑꯗꯨꯁꯦ꯫ ꯅꯝꯃꯤꯗꯅ꯫ ꯅꯠꯇꯦ, ꯑꯁꯦꯡꯕ ꯍꯥꯏꯕꯅꯦ, ꯕ꯭ꯂꯣꯛꯇ ꯌꯥꯎꯖꯕꯩ ꯋꯥꯅꯤ꯫ ꯑꯩꯁꯦ ꯍꯩꯗꯤ ꯍꯩꯇꯦ꯫ ꯑꯥꯗꯤ ꯑꯉꯥꯡꯕꯁꯦ ꯍꯦꯛꯄꯤꯗꯕꯒꯤ ꯃꯔꯨ ꯄꯥꯜꯂꯤ ꯃꯌꯥꯝꯁꯦ ꯎꯔꯕ? ꯍꯣꯏ꯫ ꯉꯥꯛꯁꯪ ꯉꯥꯡꯕꯗꯣ, ꯃꯔꯨ ꯄꯥꯜꯂꯤ ꯃꯌꯥꯝꯁꯦ ꯍꯦꯛꯇꯕ꯫ ꯃꯔꯨ ꯑꯣꯟꯈꯤꯕ꯫ ꯑꯣ, ꯍꯦꯛꯃꯟꯗꯗꯅ? ꯍꯦꯛꯇ꯭ꯔꯒꯗꯤ ꯃꯔꯨ ꯑꯣꯜꯂꯤꯗꯅ꯫ ꯌꯥꯗꯤ ꯌꯥꯔꯅꯤꯗ, ꯉꯁꯥꯏꯁꯨ ꯏꯃꯥꯟꯅꯕꯤꯅꯕꯨꯗꯤ ꯌꯥꯝ ꯄꯤꯔꯛꯑꯦ꯫ ꯐꯥꯝ ꯇꯥꯟ ꯂꯥꯛꯑꯒ ꯁꯤ ꯈꯛ ꯍꯦꯛꯄꯒꯤ ꯁꯤ ꯑꯃꯨꯛꯇ ꯃꯅꯝ ꯅꯨꯡꯉꯥꯏꯕꯅꯦ ꯑꯩꯅ ꯂꯥꯛꯏꯁꯦ꯫ ꯂꯩꯁꯨ ꯂꯩ ꯍꯦꯛꯄ, ꯑꯗꯨꯒ ꯍꯣꯏ, ꯑꯗꯨꯒ ꯑꯩꯒꯤ ꯀꯟꯇꯦꯟ ꯑꯃꯁꯨ ꯄꯤꯕꯤꯔꯦ꯫ ꯑꯣ, ꯂꯧ ꯆꯠꯈꯤꯕ ꯃꯌꯥꯝꯗꯣ ꯂꯥꯛꯑꯒꯅꯦ ꯁꯤ ꯃꯌꯥꯝꯁꯦ ꯁꯦꯡꯗꯣꯏꯁꯦ꯫ ꯊꯥ ꯑꯃ ꯍꯦꯟꯖꯜꯂꯛꯑꯦ꯫ ꯊꯥ ꯑꯃ ꯃꯈꯥꯏꯃꯨꯛꯅꯦꯕ ꯃꯣꯏꯅ ꯇꯧꯔꯤꯁꯦ꯫ ꯍꯣꯏ꯫ ꯂꯧ ꯂꯣꯏꯔꯒ꯫ ꯑꯩ ꯏꯁꯥꯗ ꯄꯤꯁ ꯌꯥꯝ ꯐꯪꯉꯦ꯫ ꯑꯩ ꯁꯨꯇꯤꯕꯨ ꯂꯩꯔꯗꯤ ꯑꯗꯨꯝ ꯆꯦꯜꯂꯛꯑꯅꯤꯀꯣ, ꯃꯥ꯫ ꯑꯩ ꯑꯗꯨꯝ ꯂꯥꯛꯑꯗꯕꯅꯦ꯫ ꯑꯣ, ꯅꯨꯡꯁꯤꯠ ꯑꯏꯪꯕ ꯁꯤꯠꯂꯝꯒꯅꯤ꯫ ꯁꯤꯁꯨ ꯍꯦꯛꯁꯤ ꯍꯥꯏꯔꯣ? ꯁꯤꯗꯤ ꯅꯨꯡꯉꯥꯏꯇꯦꯗ, ꯁꯤꯗꯤ꯫ ꯁꯤꯗꯤ ꯍꯦꯛꯎꯔꯅꯨ꯫ ꯑꯉꯥꯡꯕꯗꯨꯔꯣ? ꯑꯗꯨꯗꯤ ꯇꯧꯔꯨꯅꯨ꯫ ꯑꯗꯨꯅꯦ꯫ ꯇꯠꯄꯗ ꯅꯨꯡꯉꯥꯏꯇꯦ꯫ ꯍꯣꯏ꯫ ꯁꯤꯁꯨ ꯍꯦꯛꯄ ꯌꯥꯅꯤ꯫ You very, very beautiful doing. Photo ꯀꯥꯞꯄꯣ, ꯐꯣꯇꯣ ꯑꯣꯏꯅ ꯀꯥꯞꯄꯣ꯫ ꯌꯨꯇ꯭ꯌꯨꯕꯔ ꯑꯩꯉꯣꯟꯗ ꯃꯣꯏ ꯐꯣꯇꯣ ꯀꯥꯞꯄꯣ ꯍꯥꯏꯅ ꯁꯤꯕꯨ ꯌꯦꯡꯉꯨ꯫ ꯌꯥꯔꯦꯗ ꯃꯃꯥ, ꯌꯥꯝꯃꯟꯈꯔꯦ꯫ ꯍꯩꯅꯤ ꯖꯣꯝ ꯇꯧꯔꯨꯔꯁꯦ ꯑꯗꯨꯒ꯫ ꯁꯤ ꯌꯥꯝ ꯐꯖꯩ꯫ ꯁꯤ ꯍꯣꯔꯦꯟ ꯀꯩꯝ ꯀꯥꯎꯔꯝꯅꯤ꯫ ꯃꯥꯅꯤ꯫ ꯋꯦꯗꯔꯁꯦ ꯌꯥꯝ ꯅꯨꯡꯉꯥꯏꯕ ꯃꯇꯝ ꯑꯣꯏꯕ ꯏꯕꯥꯅꯤ ꯂꯥꯛꯄ꯫ ꯅꯣꯡ ꯆꯨꯔꯛꯇ꯭ꯔꯤꯁꯦ ꯐꯔꯦ꯫ ꯍꯩꯅꯤ, ꯍꯦꯛꯄꯩ ꯊꯕꯛꯇ ꯅꯪ ꯂꯩꯔꯣ꯫ ꯑꯩ ꯌꯨꯇ꯭ꯌꯨꯕꯔꯅꯤ, ꯈꯥꯎꯒꯅꯨ꯫ ꯌꯨꯝꯁꯦ ꯀꯩ? ꯍꯥ? ꯀꯩꯅꯣ ꯅꯠꯇꯦ, ꯌꯨꯝ ꯅꯠꯇꯦ, ꯃꯣꯏꯒꯤ ꯁ꯭ꯇꯣꯔ ꯔꯨꯝ꯫ ꯍꯩꯀꯨꯁꯨ ꯍꯩꯅꯧꯁꯨ ꯑꯃꯨꯛ ꯍꯦꯛꯍꯜꯂꯒ ꯍꯧꯖꯤꯛ ꯁꯥꯏꯅꯤꯗ꯫ ꯑꯩꯒꯤ ꯃꯇꯦꯡꯁꯤꯐꯥꯎ ꯃꯥ ꯇꯧ ꯉꯝꯗꯗꯤ ꯀꯩꯅꯣꯕ? ꯃꯥ ꯑꯃ ꯂꯩ ꯍꯥꯏꯕꯩ ꯀꯩ ꯀꯥꯟꯅꯩ? ꯐꯖꯅ ꯆꯥꯎꯔꯦ, ꯐꯖꯅꯗꯤ ꯍꯦꯛꯄꯤꯔꯦꯍꯦ꯫ ꯀꯩ ꯅꯨꯃꯤꯠ ꯇꯥꯒꯦ? ꯊꯔꯁꯗꯦ, ꯐ꯭ꯔꯥꯏꯗꯦ, ꯁꯦꯇꯔꯗꯦ ꯇꯥꯗꯗꯤ ꯑꯗꯨꯗꯤ ꯌꯥꯔꯣꯏ꯫ ꯌꯥꯔꯣꯏꯌꯦ꯫ 12 ꯃꯃꯥꯡꯗꯔꯣ? 12 ꯃꯃꯥꯡꯗ ꯁꯪ ꯇꯥꯕ꯫ ꯁꯦ, ꯁꯦ, ꯁꯦ꯫ ꯆꯦꯔꯤꯁꯦ ꯆꯥꯗꯕꯒꯤ ꯑꯩ ꯋꯥꯊꯤ ꯆꯥꯈ꯭ꯔꯦ ꯍꯧꯖꯤꯛ, ꯑꯗꯨꯅ ꯆꯦꯔꯤ ꯆꯥꯊꯔꯒꯦ꯫ ꯑꯩ ꯆꯝꯄ꯭ꯔꯥ ꯂꯩꯇꯗꯅ ꯇꯧꯔꯤꯅꯦ, ꯈꯔ ꯌꯥꯝ ꯍꯦꯛꯂꯣ꯫ ꯅꯪꯅ ꯁꯝꯄꯨꯟꯕꯅꯦꯍꯦ꯫ ꯂꯣꯏ ꯇꯧꯔꯣ ꯍꯌꯦꯡ꯫ ꯑꯗꯨꯗꯤ ꯌꯥꯝ ꯍꯦꯛꯂꯛꯈꯤꯅꯨ, ꯍꯌꯦꯡ ꯐꯥꯔꯀꯥꯟꯗ ꯄꯤꯔꯛꯑꯣ ꯌꯥꯔꯦ꯫ ꯃꯈꯥꯗꯣ ꯃꯨꯟꯕ, ꯅꯪ ꯃꯨꯜꯂꯀꯥꯟꯗ ꯄꯤꯔꯛꯑꯣ ꯌꯥꯔꯦ, ꯃꯣꯅꯥ ꯑꯗꯨꯝ ꯄꯤꯔꯛꯏꯗꯨꯗꯤ꯫ ꯆꯪꯁꯜꯂꯨꯔꯦ, ꯍꯩꯖꯤꯡ ꯏꯐꯥ ꯐꯥꯔꯝꯗ꯭ꯔꯤꯕ, ꯌꯦꯡꯕꯗ ꯃꯥꯟꯕꯩ ꯋꯥꯅꯦꯕ꯫ ꯁꯤꯃ ꯍꯣꯔꯦꯟ ꯇꯦꯁ ꯇꯧ, ꯃꯅꯝ꯫ ꯁꯤꯅ ꯀꯔꯝ ꯀꯥꯟꯗ, ꯁꯤꯅ ꯀꯔꯝ ꯀꯥꯟꯗ ꯂꯣꯏꯗꯣꯏꯅꯣ? ꯍꯥ? ꯁꯤꯅ ꯀꯩ ꯅꯨꯃꯤꯠꯇ ꯂꯣꯏꯗꯣꯏꯅꯣ? ꯁꯤ ꯃꯨꯜꯂꯗꯤ ꯁꯤꯁꯦ ꯌꯥꯝ ꯍꯥꯎꯋꯦ꯫ ꯍꯩꯀꯨ꯫ ꯍꯩꯀꯨꯁꯨ ꯍꯦꯛ ꯎꯗꯣꯔꯦ꯫ ꯍꯧꯖꯤꯛ ꯑꯩꯈꯣꯏ ꯂꯩ ꯅꯨꯡ ꯂꯣꯏ ꯍꯦꯛꯑ ꯃꯇꯨꯡ ꯍꯧꯖꯤꯛ ꯑꯃꯨꯛ ꯍꯩꯀꯨ ꯍꯦꯛꯈꯣꯏ꯫ ꯍꯥꯎꯔꯗꯤ ꯇꯤꯟꯕꯨꯗꯤ ꯈꯔ ꯆꯥꯝ꯫ ꯑꯥꯗ ꯂꯩꯌꯦꯕ, ꯑꯩꯅ ꯀꯩꯅꯣ ꯉꯁꯥꯏ ꯍꯦꯛꯄ ꯑꯗꯨꯁꯨ ꯄꯨꯕ꯫ ꯍꯩꯀꯨ ꯃꯐꯝ ꯆꯪꯉꯛꯄ ꯑꯩꯗꯤ ꯌꯦꯜꯂꯕ ꯆꯠꯀꯗꯧꯅꯤ꯫ ꯉꯥ ꯑꯆꯧꯕ ꯑꯃ ꯐꯤꯗꯤꯡ ꯆꯣꯡꯈ꯭ꯔꯦ꯫ ꯊꯔꯣꯏ ꯑꯆꯧꯕ ꯂꯥꯛꯑꯦ꯫ ꯋꯥ꯫ ꯁꯤ ꯃꯨꯀꯥ ꯉꯥ ꯃꯆꯥꯁꯤꯡꯁꯦ ꯄꯨꯈ꯭ꯔꯤꯗ ꯊꯥꯗꯗꯣꯏꯅꯦꯕ ꯑꯩꯅ ꯁꯤꯗꯩ ꯐꯥꯕꯁꯦ꯫ ꯑꯗꯨꯒ ꯍꯌꯦꯡ ꯆꯥꯎꯔꯀꯥꯟꯗ ꯄꯨꯈ꯭ꯔꯤꯔꯣꯝꯗ ꯑꯃꯨꯛ ꯐꯥꯕ꯫ ꯊꯔꯣꯏꯁꯦ ꯆꯥꯕ ꯌꯥꯕꯤꯗꯨꯔꯣ ꯈꯨꯂꯩꯁꯤꯕꯣ? ꯑꯧ, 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 ꯀꯩꯅꯣꯅꯤ꯫ ꯂꯥꯏ ꯊꯔꯣꯏꯅꯤ꯫ ꯂꯥꯏ ꯊꯔꯣꯏ꯫ ꯁꯦ ꯌꯥꯝ ꯊꯔꯣꯏꯅꯤ꯫ ꯃꯥ, ꯑꯩ ꯂꯥꯛꯑꯅꯤꯀꯣ ꯅꯪ ꯃꯅꯥꯛꯇ꯫ ꯂꯩꯐꯝꯁꯨ ꯂꯩꯔꯦ꯫ ꯂꯩꯁꯥꯕꯤꯅ ꯂꯤꯁꯜꯂꯛꯄꯁꯦ ꯌꯨꯝꯗ ꯌꯥꯝ ꯀꯨꯏꯅ ꯂꯩꯕ ꯋꯥꯏ꯫ ꯚꯤꯗꯤꯑꯣꯗ ꯍꯥꯞꯇꯣꯏꯔꯣ ꯑꯗꯨꯁꯨ? ꯍꯥꯞꯇꯣꯏꯅꯤ ꯀꯩꯅꯣ, ꯃꯤ ꯂꯣꯏ ꯄꯥꯜꯂꯝꯗꯣꯏꯅꯤ, ꯑꯩ ꯈꯛꯇ ꯅꯠꯇꯦ꯫ ꯁꯤ ꯊꯔꯣꯏ ꯅꯤꯡꯈꯥꯕꯤ ꯑꯩꯈꯣꯏꯅ ꯂꯩꯔ ꯆꯥꯅꯔꯤꯁꯤꯅꯤ ꯀꯩꯅꯣ꯫ ꯍꯣꯏ꯫ ꯎꯔꯕ? ꯍꯣꯏ꯫ ꯅꯣꯡꯖꯨ ꯄꯟꯊꯥꯅ ꯒꯥꯔꯤ ꯆꯥꯝ ꯉꯝꯗꯦ꯫ ꯁꯦ, ꯀꯩꯅꯣ, ꯁꯣꯔꯥꯠ ꯂꯣꯏꯔꯒꯅꯦ, ꯅꯣꯡꯃ ꯐꯖꯅ ꯂꯥꯛꯁꯤꯁꯦ꯫ ꯁꯤꯡꯖꯨꯗꯩ ꯀꯩꯗꯒꯤ ꯃꯌꯥꯝ꯫ ꯃꯣꯅꯥ ꯁꯪꯗꯕꯩꯅꯦ꯫ ꯍꯩꯀꯨ꯫ ꯁꯤꯒ ꯇꯨꯅꯤꯀꯣ, ꯃꯈꯥꯗ ꯌꯦꯡꯉꯨ꯫ ꯒꯥꯔꯤ ꯊꯧꯕ ꯍꯩꯇꯦꯕ ꯑꯩꯈꯣꯏ꯫ ꯅꯪ ꯍꯥꯏꯕꯗꯣ ꯀꯩꯕ? ꯅꯣꯏ ꯑꯍꯟꯗ ꯗꯥꯄꯥ ꯍꯥꯏꯕ, ꯗꯥꯃꯥ ꯀꯩꯕ? ꯅꯦꯕꯥ꯫ ꯅꯦꯕꯥ꯫ ꯍꯩꯀꯨꯁꯦ ꯃꯇꯝꯗꯤ ꯅꯠꯇꯦ, ꯌꯥꯝ ꯍꯦꯛꯇꯣꯛꯅ ꯍꯥꯎꯕ꯭ꯔꯥ? ꯍꯥꯎꯕ꯭ꯔꯥ ꯍꯥꯟꯅ ꯌꯦꯡꯉꯨ꯫ ꯅꯠꯇꯦ꯫ ꯄꯥꯝꯃꯨꯏꯌꯦ, ꯃꯊꯪ ꯍꯌꯦꯡ ꯃꯨꯜꯂꯀꯥꯟꯗ ꯆꯥꯁꯦꯕ꯫ ꯑꯗꯨꯗꯤ ꯍꯦꯛꯇꯣꯛꯈꯤꯅꯣ꯫ ꯍꯦꯛꯑꯔꯣꯏꯁꯦ꯫ ꯌꯥꯝ ꯃꯃꯥ ꯌꯥꯔꯦ, ꯄꯥꯝꯃꯨꯏ, ꯍꯌꯦꯡ ꯃꯨꯜꯂꯀꯥꯟꯗ꯫ ꯆꯝꯄ꯭ꯔꯥ ꯌꯥꯝ ꯇꯥꯡꯕꯅꯤ ꯍꯧꯖꯤꯛ ꯍꯧꯖꯤꯛꯁꯨ꯫ ꯂꯐꯨꯊꯔꯣ ꯌꯥꯎꯗꯕ ꯂꯐꯨ꯫ ꯑꯣ, ꯑꯣ꯫ ꯕꯥ꯫ ꯈꯔꯗꯤ ꯅꯤꯛꯑꯅꯤ, ꯆꯠꯂ ꯆꯠꯂ ꯇꯧꯈꯤꯕꯅꯦ꯫ ꯍꯦꯛꯄ ꯂꯣꯏꯔꯦ꯫ ꯐꯖꯅ ꯍꯦꯛꯄꯤꯔꯦ꯫ ꯍꯧꯖꯤꯛ ꯀꯌꯥꯝ ꯍꯦꯛꯑꯒꯦ ꯑꯗꯨꯝ ꯌꯦꯡꯉꯁꯤ꯫ ꯂꯣꯏꯔꯦ꯫ ꯄꯨꯔꯥ ꯄꯤꯁꯅꯦ꯫ ꯃꯣꯇꯤ? ꯃꯣꯇꯤꯔꯅꯦ ꯅꯪꯕꯣ? ꯍꯥ? ꯅꯨꯡꯉꯥꯏ ꯄꯥꯝꯃꯦ, ꯅꯨꯡꯉꯥꯏꯕꯗꯩ ꯀꯨꯟꯈ꯭ꯔꯦ ꯇꯣ꯫ ꯁꯣꯇꯤ ꯂꯥꯎ꯫ ꯁꯣꯇꯤ ꯂꯥꯎ, ꯅꯪꯁꯨ ꯅꯨꯡꯉꯥꯏꯍꯟꯒꯦ ꯂꯥꯎ꯫ ꯂꯥꯛꯑꯣ꯫ ꯃꯃꯥꯗ ꯑꯩꯅ ꯄꯨꯕꯤꯔꯛꯏꯁꯦ꯫ ꯃꯆꯥꯅꯨꯄꯥ ꯌꯦꯡꯉꯨ꯫ ꯉꯥꯅꯨ ꯑꯃꯗꯤꯕꯀꯣ, ꯑꯥꯗꯒꯤ ꯃꯈꯣꯡ ꯄꯥꯟꯕꯁꯦ ꯑꯁꯤ ꯃꯊꯛꯇ ꯄꯨꯔꯥ ꯃꯥꯟꯕ ꯑꯃ ꯂꯩꯗ꯭ꯔꯥ? ꯑꯁꯤꯗ ꯃꯔꯨꯝ ꯀꯣꯜꯂꯦꯕꯀꯣ꯫ ꯑꯁꯤꯗꯤ ꯍꯨꯏꯅ ꯀꯥ ꯉꯝꯗꯦꯕ꯫ ꯃꯥ ꯁꯤꯗ ꯀꯣꯟꯈ꯭ꯔꯦꯕ ꯃꯥ꯫ ꯁꯤꯗ꯫ ꯑꯉꯥꯡ ꯊꯥꯗꯣꯛꯑꯝꯃ꯫ Modern mummy. ꯏꯅꯣ꯫ ꯔꯣꯕꯣꯠ ꯋꯥ ꯉꯥꯡꯉꯛꯑꯕꯣ? ꯆꯪꯁꯜꯂꯛꯑꯣ ꯔꯣꯕꯣꯠ ꯃꯅꯥꯛꯇ꯫ ꯀꯞꯄꯒ ꯅꯪ ꯈꯨꯗꯛꯇ ꯑꯉꯥꯡ ꯀꯞꯄꯦ ꯊꯤꯜꯂꯣ ꯍꯥꯏꯔꯕ? ꯑꯩꯗꯤ ꯀꯩꯗꯧꯒꯦ? ꯔꯣꯕꯣꯠ ꯃꯅꯥꯛꯇ ꯆꯪꯁꯜꯂꯛꯑꯣ ꯂꯥꯛꯑꯣ꯫ ꯇꯜꯂꯦꯕ꯫ ꯕꯥꯏ ꯕꯥꯏ, ꯕꯥꯏ ꯕꯥꯏ ꯇꯧꯔꯣ꯫ ꯃꯄꯥꯗ ꯑꯃꯨꯛ ꯌꯦꯡꯉꯤ ꯉꯛꯄꯒꯤ꯫ ꯌꯥꯝ ꯆꯥꯎꯔꯦ꯫ ꯕꯥꯏ ꯕꯥꯏ꯫ ꯎꯔꯕ꯭ꯔꯥ? ꯔꯣꯕꯣꯠ꯫ ꯁꯨꯃꯥꯏꯅ ꯇꯧꯗꯅ ꯃꯇꯝ ꯍꯧꯈ꯭ꯔꯦ꯫ ꯍꯩ ꯂꯩ ꯃꯌꯥꯝ ꯑꯃꯁꯨ ꯍꯦꯛꯄꯤꯔꯛꯑꯦ꯫ ꯑꯩꯗꯤ ꯌꯥꯝꯅ ꯂꯛꯀꯤ ꯑꯣꯏ, ꯑꯩꯒꯤ ꯐ꯭ꯔꯦꯟ ꯐ ꯑꯐꯕ ꯃꯌꯥꯝ ꯑꯃ ꯂꯩꯕꯅꯤꯅ꯫ ꯑꯗꯣ ꯃꯌꯥꯝꯁꯨ ꯂꯩꯔꯝꯒꯅꯤ꯫ ꯂꯨꯅ ꯆꯥꯟꯅ ꯅꯨꯡꯁꯤꯅꯅ ꯂꯩꯕꯤꯌꯣ꯫ Thank you for watching.